ꯍꯧꯖꯤꯛ ꯍꯧꯖꯤꯛ ꯑꯩ ꯄ꯭ꯔꯁꯤꯗꯦꯟ ꯏꯟꯗꯤꯌꯥꯟ ꯐꯥꯔꯃꯥꯁꯤ ꯑꯦꯁꯣꯁꯤꯌꯦꯁꯟ ꯃꯅꯤꯄꯨꯔ ꯁ꯭ꯇꯦꯠ ꯕ꯭ꯔꯥꯟꯁꯀꯤ ꯄ꯭ꯔꯁꯤꯗꯦꯟ ꯑꯣꯏꯅ ꯂꯩꯖꯕꯅꯤ ꯑꯦꯛꯖꯥꯝꯄꯜ ꯑꯃ ꯑꯣꯏꯅ ꯑꯩꯅ ꯍꯥꯏꯖꯅꯤꯡꯕꯗꯤ ꯑꯩꯈꯣꯏꯒꯤ ꯀꯅꯥꯒꯨꯝꯕ MSc chemistry or MSc physics or MSc mathematics tamba lore hadana engineer oibadi yadeeba engineer oiba si magi course ama engineering course alaga de oijabo ngakdaneba adumai tawduna akhoi pharmacy gi profession sida science graduate amana pharmacy profession si changa gadi madu yam maring barang pot am oigani haibadu ni ba khoina kan thamjaningi se adu khaki poto khoina penjedabagi ngasi si madugi pendabagi dangta khoina agitation se tawjaban ꯑꯩ ꯏꯁꯥꯃꯛ ꯁꯥꯄꯝ ꯁꯔꯠꯆꯟꯗ꯭ꯔ ꯖꯦꯅꯔꯦꯜ ꯁꯦꯀ꯭ꯔꯦꯇꯔꯤ ꯑꯣꯏꯅ ꯑꯩꯈꯣꯏ ꯏꯟꯗꯤꯌꯥꯟ ꯐꯥꯔꯃꯥꯁꯤ ꯑꯦꯁꯣꯁꯤꯌꯦꯁꯟ ꯃꯅꯤꯄꯨꯔ ꯕ꯭ꯔꯥꯟꯁꯀꯤ ꯑꯣꯏꯅ ꯄꯨꯖꯔꯤꯕ ꯊꯧ ꯑꯣꯏꯅ ꯑꯗꯨꯒ ꯑꯩꯒꯤ ꯌꯦꯠ ꯊꯪꯕꯗ ꯂꯩꯔꯤꯕꯁꯤꯅ ꯑꯩꯈꯣꯏ ꯚꯥꯏꯁ ꯄ꯭ꯔꯁꯤꯗꯦꯟꯅꯦ ꯁ꯭ꯇꯦꯠ ꯄ꯭ꯔꯁꯤꯗꯦꯟ ꯑꯣꯏꯅꯅꯦ ꯑꯗꯨꯒ ꯑꯣꯏꯔꯣꯝꯗ ꯂꯩꯔꯤꯁꯤꯅ ꯑꯩꯈꯣꯏꯒꯤ ꯇ꯭ꯔꯦꯖꯔꯔ ꯑꯗꯨꯒ ꯑꯩꯒꯤ ꯀꯩꯅꯣ ꯑꯣꯏꯔꯣꯝ ꯊꯪꯕꯗ ꯂꯩꯕ ꯍꯧꯖꯤꯛ ꯚꯥꯏꯁ ꯄ꯭ꯔꯁꯤꯗꯦꯟ ꯑꯣꯏꯅ ꯊꯧ ꯄꯨꯔꯤꯕ ꯑꯩꯈꯣꯏꯒꯤ ꯁ꯭ꯇꯦꯠꯀꯤ ꯑꯣꯏꯅ ꯄ꯭ꯔꯁꯤꯗꯦꯟ ꯑꯣꯏꯕꯅꯤ ꯁꯤꯒꯤ ꯑꯩꯈꯣꯏꯅ ꯉꯁꯤ ꯇꯧꯖꯔꯤꯕ ꯁꯤꯠ ꯏꯟ ꯄ꯭ꯔꯣꯇꯦꯁꯁꯤ ꯑꯩꯈꯣꯏꯒꯤ ꯀꯩꯅꯣꯒꯤ ꯑꯩꯈꯣꯏ ꯗ꯭ꯔꯒ ꯇꯦꯛꯅꯤꯀꯦꯜ ꯑꯦꯗꯚꯥꯏꯖꯔꯤ ꯕꯣꯔꯗ ꯑꯅ DTAB ꯍꯥꯏꯗꯅ ꯑꯩꯈꯣꯏ ꯏꯟꯗꯤꯌꯥꯒꯤ ꯕꯣꯗꯤ ꯑꯃ ꯂꯩ ꯐꯥꯔꯃꯥꯁꯤꯒꯤ ꯃꯣꯏꯁꯤꯅ ꯍꯟꯗꯛꯀꯤ ꯐꯦꯕ꯭ꯔꯨꯋꯥꯔꯤꯒꯤ ꯇꯥꯡ 13ꯇ ꯑꯅꯧꯕ ꯔꯨꯜ ꯑꯃ ꯑꯩꯈꯣꯏ ꯐꯥꯔꯃꯥꯁꯤꯁꯤꯡꯁꯦ ꯃꯍꯨꯠ ꯁꯤꯜꯂꯒ ꯑꯇꯣꯞꯄ ꯅꯟ ꯐꯥꯔꯃꯥ ꯀꯥꯡꯕꯨꯅ ꯃꯍꯨꯠ ꯁꯤꯟꯅꯕꯒꯤ ꯅꯣꯇꯤꯐꯤꯀꯦꯁꯟ ꯑꯃ ꯒꯚꯔꯟꯃꯦꯟꯠꯒꯤ ꯑꯦꯄꯣꯏꯟꯃꯦꯟꯠꯗ ꯑꯗꯨꯒꯨꯝꯕ ꯊꯣꯛꯂꯛꯄꯗꯨ ꯑꯗꯨꯒꯤ ꯑꯦꯒꯦꯟꯁꯇ ꯑꯩꯈꯣꯏ ꯁꯤꯒꯨꯝꯕ ꯇꯧꯕꯁꯦ ꯚꯥꯏꯑꯣꯂꯦꯁꯟ ꯇꯧꯔꯦ ꯔꯨꯜ ꯑꯩꯈꯣꯏ ꯗ꯭ꯔꯒ ꯑꯦꯟ ꯀꯣꯁꯃꯦꯇꯤꯛ 19 ꯀꯩꯅꯣꯒꯤ ꯕꯣꯔꯗꯀꯤ ꯃꯇꯨꯡ ꯏꯟꯅ 19 ꯑꯗꯨ ꯁꯦꯛꯁꯟ 46 ꯑꯗꯨꯒꯤꯗꯨ ꯚꯥꯏꯑꯣꯂꯦꯁꯟ ꯇꯧꯕꯗꯨ ꯇꯧꯗꯅꯕꯒꯤ ꯐꯥꯔꯃꯥꯁꯤꯒꯤ ꯄ꯭ꯔꯣꯐꯦꯁꯟꯁꯤꯗ ꯑꯣꯏꯅ ꯑꯩꯈꯣꯏ ꯖꯣꯕ ꯂꯦꯁ ꯃꯌꯥꯝ ꯑꯃ ꯂꯩꯔꯤꯕꯁꯤꯡꯁꯤ ꯑꯗꯨꯗꯣ ꯀꯧꯗꯅ ꯅꯟ ꯒ꯭ꯔꯦꯖꯨꯑꯦꯠ ꯅꯟ ꯐꯥꯔꯃꯥ ꯀꯥꯡꯕꯨꯁꯤ ꯀꯧꯔꯤꯕꯒꯤ ꯃꯔꯝ ꯀꯔꯤꯒꯤꯅꯣ ꯍꯥꯏꯕꯒꯤ ꯑꯗꯨꯒꯤ ꯃꯥꯌꯣꯛꯇ ꯑꯩꯈꯣꯏꯅ ꯁꯤꯠ ꯏꯟ ꯄ꯭ꯔꯣꯇꯦꯁꯁꯤ ꯁꯤꯟꯖꯕꯅꯤ ꯁꯤꯒꯨꯝꯕ ꯒꯣꯔꯃꯦꯟꯠꯒꯤ ꯍꯥꯏꯇꯥꯔꯦ ꯃꯔꯝ ꯆꯥꯗꯅ ꯑꯇꯣꯞꯄ ꯖꯦꯅꯔꯦꯜ ꯂꯥꯏꯟꯒꯤ ꯃꯌꯥꯝ ꯑꯃ ꯀꯧꯁꯤꯜꯅꯕ ꯍꯣꯠꯅꯕ ꯄꯣꯁꯠꯄꯨꯗꯤ ꯀꯧꯁꯤꯟꯕꯗꯤ ꯌꯥꯏ ꯑꯗꯣ ꯃꯦꯟ ꯑꯣꯏꯅ ꯐꯥꯔꯃꯥꯁꯤꯒꯤ ꯄꯣꯁꯠꯇꯨꯗ ꯑꯇꯣꯞꯄ ꯅꯟ ꯐꯥꯔꯃꯥ ꯀꯥꯡꯕꯨꯅ ꯃꯍꯨꯠ ꯁꯤꯟꯖꯜꯂꯛꯄ ꯍꯥꯏꯕꯁꯤ ꯑꯩꯈꯣꯏ ꯐꯥꯔꯃꯥꯁꯤ ꯄ꯭ꯔꯣꯐꯦꯁꯟꯒꯤꯗ ꯂꯩꯖꯔꯤꯕ ꯀꯥꯡꯕꯨꯁꯤꯡꯗ ꯌꯥꯝꯅ ꯆꯥꯎꯅ ꯑꯀꯥꯏꯕ ꯑꯍꯣꯡꯕ ꯂꯥꯛꯄꯅ ꯃꯔꯝ ꯑꯣꯏꯗꯨꯅ ꯑꯩꯈꯣই ꯁꯦꯟꯇ꯭ꯔꯦꯜ ꯒꯣꯔꯃꯦꯟꯠꯗ ꯁꯤꯒꯨꯝꯕ ꯂꯣꯁꯤ ꯑꯗꯨꯒ ꯄꯥꯁ ꯇꯧꯈꯤꯕ ꯃꯣꯏꯒꯤ ꯔꯨꯜꯗꯨ ꯍꯟꯗꯣꯛꯄꯤꯌꯨ ꯍꯥꯏꯗꯅ ꯑꯩꯈꯣꯏ ꯃꯌꯥꯝ ꯉꯁꯤꯒꯤ ꯁꯤꯠ ꯏꯟ ꯄ꯭ꯔꯣꯇꯦꯁꯁꯤ ꯇꯧꯖꯕꯅꯤ ꯑꯅꯤꯁꯨꯕ ꯄꯣꯏꯟꯠꯗꯅ ꯑꯩꯈꯣꯏꯒꯤ ꯐꯥꯔꯃꯥꯁꯤ ꯀꯥꯎꯟꯁꯤꯜ ꯃꯅꯤꯄꯨꯔ ꯁ꯭ꯇꯦꯠ ꯕ꯭ꯔꯥꯟꯁ ꯃꯅꯤꯄꯨꯔ ꯁ꯭ꯇꯦꯠꯀꯤ ꯑꯣꯏꯅ ꯂꯩꯖꯔꯤꯕ ꯐꯥꯔꯃꯥꯁꯤ ꯀꯥꯎꯟꯁꯤꯜꯁꯤ ꯔꯦꯖꯤꯁꯇꯥꯔ ꯕꯣꯗꯤ ꯑꯣꯏꯅ ꯂꯩꯖꯕꯅꯦ ꯑꯣꯇꯣꯅꯣꯃꯁ ꯑꯗꯣ ꯍꯧꯖꯤꯛ ꯃꯇꯝ ꯆꯍꯤ 5 ꯃꯇꯝ ꯄꯤꯕꯅꯦ ꯑꯗꯣ ꯆꯍꯤ 5ꯒꯤ ꯃꯇꯝꯁꯤ ꯂꯣꯏꯔꯕ ꯐꯥꯎꯕꯗ ꯑꯗꯨꯝ ꯅꯧꯅ ꯏꯂꯦꯛꯁꯟ ꯇꯧꯕꯒꯤ ꯃꯍꯨꯠꯇ ꯃꯈꯥ ꯁꯥꯡꯊꯅ ꯒꯣꯔꯃꯦꯟꯠꯅ ꯏꯂꯦꯛꯁꯟ ꯇꯧꯕꯒꯤ ꯀꯩꯅꯣꯁꯤ ꯑꯃꯠꯇ ꯄꯤꯗꯕ ꯑꯗꯨꯒꯨꯝꯕ ꯏꯂꯦꯛꯁꯟ ꯇꯧꯍꯜꯂꯨ ꯍꯥꯏꯗꯅ ꯑꯩꯈꯣꯏ ꯐꯥꯔꯃꯥꯁꯤ ꯔꯦꯖꯤꯁꯇꯥꯔ ꯐꯥꯔꯃꯥꯁꯤ ꯃꯌꯥꯝꯁꯤꯡꯒꯤ ꯔꯥꯏꯠ ꯃꯠꯄꯗꯨ ꯃꯠꯍꯟꯗꯕꯤꯗ ꯑꯅꯧꯕ ꯏꯂꯦꯛꯁꯟ ꯇꯧꯔꯒ ꯃꯥꯒꯤ ꯆꯦꯟꯖ ꯇꯧꯕ ꯌꯥꯕꯅ ꯀꯔꯝꯕꯅꯣ ꯑꯗꯨꯁꯤꯡꯗꯨ ꯍꯣꯡꯗꯣꯛ ꯍꯣꯡꯖꯤꯟ ꯇꯧꯒꯗꯧꯕ ꯂꯩꯕꯁꯤꯡꯗꯨ ꯇꯧꯐꯝ ꯊꯣꯛꯄꯁꯤꯡꯗꯨ ꯇꯧꯗꯅ ꯂꯩꯕꯗꯨ ꯑꯩꯈꯣꯏ ꯈꯔ ꯊꯨꯅ ꯏꯂꯦꯛꯁꯟꯁꯤ ꯇꯧꯕꯤꯌꯨ ꯍꯥꯏꯗꯅ ꯑꯩꯈꯣꯏ ꯃꯅꯤꯄꯨꯔ ꯁ꯭ꯇꯦꯠ ꯒꯣꯔꯃꯦꯟꯠꯗ ꯇꯛꯁꯤꯟꯖꯕꯅꯤ ꯁꯤꯒꯤ ꯃꯦꯟ ꯑꯦꯖꯦꯟꯗꯥ ꯑꯅꯤꯁꯤꯗ ꯑꯣꯏꯅ ꯑꯩꯈꯣꯏ ꯑꯌꯥꯝꯕ ꯁꯤꯠ ꯏꯟ ꯄ꯭ꯔꯣꯇꯦꯁꯁꯤ ꯁꯤꯟꯖꯕꯅꯤ